ꯅꯣꯡꯃ ꯏꯁꯤꯡꯅ ꯃꯍꯥꯛꯀꯤ ꯂꯨꯅ ꯇꯤꯟꯅꯖꯕ ꯃꯔꯨꯞ ꯁꯪꯒꯣꯝꯒꯤ ꯃꯅꯥꯛꯇ ꯂꯥꯛꯂꯝꯃꯤ꯫ ꯁꯪꯒꯣꯝꯅ ꯏꯁꯤꯡ ꯎꯕꯃꯛꯇꯗ ꯃꯊꯥꯗ ꯆꯦꯠꯅ ꯀꯣꯟꯁꯤꯜꯂꯛꯂꯝꯃꯤ꯫ ꯑꯗꯨꯒ ꯑꯉꯛꯄꯗꯤ ꯁꯪꯒꯣꯝꯅ ꯏꯁꯤꯡꯕꯨ ꯍꯦꯛ ꯀꯣꯟꯁꯤꯟꯕꯃꯛꯇꯗ ꯏꯁꯤꯡꯒꯤ ꯃꯆꯨꯗꯣ ꯁꯪꯒꯣꯝꯒꯨꯝꯅ ꯑꯣꯟꯈꯤꯔꯝꯃꯤ꯫ ꯃꯗꯨꯗ ꯁꯤꯡꯗꯨꯅ ꯉꯛꯂꯗꯨꯅ ꯍꯪꯂꯝꯃꯤ, "ꯀꯩꯅꯣ ꯃꯔꯨꯞ, ꯑꯩꯅ ꯅꯪꯒ ꯍꯦꯛ ꯊꯦꯡꯅꯕꯒ ꯑꯩꯒꯤ ꯁꯛꯆꯨ ꯄꯨꯝꯕ ꯂꯣꯏ ꯑꯣꯟꯊꯣꯛꯈꯤꯗꯨꯅ ꯅꯪꯒꯤ ꯇꯥꯡꯂꯕ ꯃꯃꯜ ꯑꯗꯨꯒꯨꯝꯕ ꯑꯩꯕꯨꯁꯨ ꯃꯃꯜ ꯑꯇꯥꯡꯕ ꯄꯣꯠꯁꯛ ꯑꯃ ꯑꯣꯏꯍꯜꯂꯤꯕ?" ꯃꯗꯨꯗ ꯁꯪꯒꯣꯝꯅ ꯈꯨꯝꯂꯛꯂꯝꯃꯤ, "ꯃꯔꯨꯞ, ꯅꯪꯒꯤ ꯀꯠꯊꯣꯛꯄ ꯑꯃꯗꯤ ꯅꯄꯨꯛꯆꯦꯜ ꯁꯦꯡꯕ ꯑꯃꯒ ꯑꯃꯒ ꯇꯤꯟꯅꯕ ꯌꯥꯕ ꯑꯣꯏꯕꯗꯨꯗ ꯑꯩꯅ ꯅꯪꯕꯨ ꯑꯩꯒ ꯆꯞ ꯃꯥꯟꯅꯕ ꯃꯃꯜꯗ ꯊꯥꯛꯇ ꯑꯣꯟꯈꯠꯂꯤꯕꯅꯤ." ꯃꯗꯨꯗ ꯏꯁꯤꯡꯅ ꯍꯥꯏꯔꯛꯂꯝꯃꯤ, "ꯃꯔꯨꯞ, ꯑꯗꯨ ꯑꯣꯏꯕ ꯇꯥꯔꯒꯗꯤ ꯍꯌꯦꯡ ꯃꯩꯊꯛꯇ ꯅꯪꯕꯨ ꯂꯣꯟꯕ ꯃꯇꯝꯗ ꯑꯩꯅ ꯅꯪꯒꯤ ꯃꯥꯡ ꯊꯥꯗꯨꯅ ꯍꯥꯟꯅ ꯃꯅꯤꯟ ꯑꯣꯟꯒꯅꯤ." ꯃꯗꯨꯗ ꯁꯪꯒꯣꯝꯅ ꯍꯥꯏꯔꯛꯂꯝꯃꯤ, "ꯑꯗꯨ ꯑꯣꯏꯕ ꯇꯥꯔꯒꯗꯤ ꯃꯔꯨꯞ, ꯑꯩꯈꯣꯏ ꯑꯅꯤꯕꯨ ꯈꯥꯏꯗꯣꯛꯅ ꯍꯣꯠꯅꯔꯤꯕ ꯃꯩꯗꯣ ꯑꯩꯅ ꯄꯥꯊꯗꯨꯅ ꯃꯨꯠꯊꯠꯅꯕ ꯍꯣꯠꯅꯒꯅꯤ꯫ ꯑꯩꯈꯣꯏꯅꯤ ꯀꯩꯗꯧꯉꯩꯗ ꯀꯥꯏꯅꯕ ꯌꯥꯔꯣꯏ." ꯑꯁꯨꯝꯅ ꯂꯨꯅ ꯇꯤꯟꯅꯕ ꯃꯔꯨꯞꯁꯤꯡꯗꯤ ꯑꯃꯅ ꯑꯃꯒꯤ ꯑꯋꯥꯕ ꯈꯨꯗꯣꯡꯊꯤꯕ ꯇꯥꯔꯕ ꯃꯇꯝꯗ ꯁꯣꯏꯗꯅ ꯃꯇꯦꯡ ꯄꯥꯡꯅꯔꯛꯀꯅꯤ꯫ ꯑꯁꯨꯝꯅ ꯑꯁꯦꯡꯕ ꯃꯔꯨꯞꯇꯤ ꯑꯃꯅ ꯑꯃꯒꯤ ꯌꯥꯏꯐꯅꯕꯗ ꯃꯇꯝ ꯂꯩꯕ ꯈꯟꯗꯨꯅ ꯂꯩꯒꯅꯤ꯫